ꯃꯌꯥꯝꯕꯨ ꯍꯦꯂꯤ ꯃꯩꯁꯅꯥꯝꯅ ꯇꯔꯥꯝꯅ ꯑꯣꯛꯆꯕꯒ ꯂꯣꯏꯅꯅ ꯈꯨꯔꯨꯝꯖꯔꯤ꯫ ꯉꯁꯤꯒꯤ ꯋꯥꯔꯤ ꯑꯁꯤꯒꯤ ꯃꯃꯤꯡꯅ ꯑꯁꯤꯕ ꯊꯋꯥꯏꯅ ꯄꯨꯕ ꯍꯤ꯫ ꯋꯥꯔꯤ ꯑꯁꯤꯕꯨ ꯏꯕꯤꯔꯛꯄ ꯆꯦꯡ ꯃꯩꯇꯩ꯫ ꯊꯥꯏꯅ ꯃꯇꯝ ꯑꯃꯒꯤ ꯋꯥꯔꯤꯅꯤ꯫ ꯑꯍꯜ ꯑꯣꯏꯔꯕ ꯆꯍꯤ ꯌꯥꯝꯂꯕ ꯑꯍꯜ ꯍꯅꯨꯕ ꯑꯅꯤꯅ ꯂꯝꯄꯥꯛ ꯃꯆꯤ ꯑꯃꯗ ꯃꯩ ꯍꯧꯗꯨꯅ ꯅꯍꯥ ꯈꯔꯗ ꯏꯀꯣꯏ ꯀꯣꯏꯅ ꯋꯥꯔꯤ ꯂꯤꯔꯤ꯫ ꯏꯆꯥꯁꯥ, ꯉꯁꯤꯗꯤ ꯅꯈꯣꯏꯗ ꯑꯁꯦꯡꯕ ꯋꯥꯔꯤ ꯑꯃ ꯂꯤꯔꯝꯒꯦ, ꯃꯨꯟꯅ ꯇꯥꯎ꯫ ꯑꯩꯅ ꯅꯣꯏꯗ ꯂꯤꯒꯗꯧꯔꯤꯕ ꯋꯥꯔꯤ ꯑꯁꯦ ꯂꯧꯁꯤꯟꯕ ꯍꯩꯔꯕꯗꯤ ꯀꯥꯟꯅꯕꯅꯤ, ꯍꯩꯇ꯭ꯔꯒꯅ ꯍꯩꯇ꯭ꯔꯦꯗꯅ꯫ ꯃꯔꯨꯞ, ꯅꯪꯒꯤ ꯋꯥꯔꯤꯁꯦ ꯑꯁꯤꯕ ꯃꯤꯅ ꯍꯣꯟꯕ ꯍꯤ ꯑꯗꯨꯒꯤ ꯋꯥꯔꯤ ꯃꯥꯜꯂꯤꯗ꯫ ꯀꯔꯤꯕ ꯄꯨꯄꯨ, ꯑꯁꯤꯕ ꯃꯤꯅ ꯍꯣꯟꯕ ꯍꯤ ꯍꯥꯏꯕ? ꯃꯝꯗ꯭ꯔꯤꯉꯩꯗ ꯑꯩ ꯌꯨꯝ ꯆꯠꯂꯒꯦ꯫ ꯉꯥꯏꯈꯣꯅꯦꯍꯦ, ꯋꯥꯔꯤ ꯐꯥꯎꯕ ꯂꯤꯗ꯭ꯔꯤ, ꯀꯤꯗꯅ ꯆꯦꯟꯈ꯭ꯔꯦꯅꯦꯍꯦ꯫ ꯃꯁꯤꯕꯨ ꯅꯨꯄꯥꯅꯤ, ꯃꯤꯀꯤ ꯊꯤꯁꯤꯗꯤ꯫ ꯃꯤꯀꯤ ꯊꯤꯀꯥꯗꯤ ꯍꯥꯏꯔꯛꯀꯅꯨꯗ ꯑꯍꯜ, ꯑꯩ ꯌꯨꯝꯗ ꯊꯕꯛ ꯂꯩꯕꯩ ꯆꯠꯄ ꯋꯥꯅꯤ꯫ ꯃꯆꯤꯟꯁꯦ ꯑꯃꯨꯛ ꯈꯨꯝꯃꯝꯃꯤꯅꯦ꯫ ꯑꯗꯣ ꯅꯣꯏꯗꯤ ꯀꯤꯗ꯭ꯔꯣ? ꯀꯤꯔꯗꯤ ꯆꯠꯈ꯭ꯔꯣ, ꯀꯤꯗꯕꯈꯩ ꯋꯥꯔꯤ ꯇꯥꯎ꯫ ꯍꯧꯖꯤꯛꯀꯤꯗꯣ ꯑꯁꯤꯕ ꯃꯤꯅ ꯍꯤ ꯍꯣꯟꯗꯣꯏꯕ? ꯋꯥꯔꯤꯗꯤ ꯌꯥꯝ ꯅꯨꯡꯉꯥꯏꯅꯤꯍꯦ꯫ ꯑꯗꯣ ꯑꯩ ꯁꯤꯡ ꯂꯧꯁꯤꯟꯍꯧꯗ꯭ꯔꯤ, ꯑꯝꯇ ꯂꯧꯁꯤꯜꯂꯨꯈꯤꯒꯦ꯫ ꯑꯩ ꯂꯥꯛꯀꯗꯣꯏꯅꯤꯀꯣ ꯋꯥꯔꯤ ꯇꯥꯕ꯫ ꯑꯁꯤꯃꯁꯨ ꯀꯤꯗꯅ ꯇꯧꯁꯤꯟꯅꯔꯒ ꯆꯦꯟꯈ꯭ꯔꯦꯅꯦꯍꯦ꯫ ꯅꯍꯥꯁꯤꯡ ꯑꯗꯣ ꯂꯣꯏꯅ ꯀꯤꯗꯅ ꯆꯠꯅꯈ꯭ꯔꯦ꯫ ꯑꯗꯨꯅ ꯅꯨꯄꯥ ꯃꯆꯥ ꯑꯃꯈꯛꯇꯪꯗꯤ ꯋꯥꯔꯤ ꯑꯗꯨ ꯇꯥꯅꯤꯡꯕꯅ ꯂꯩꯍꯧꯋꯦ꯫ ꯑꯆꯧ ꯑꯆꯧꯕꯈꯩꯗꯤ ꯀꯤꯗꯅ ꯂꯣꯏꯅ ꯆꯠꯅꯈ꯭ꯔꯦ, ꯑꯗꯨꯒ ꯈ꯭ꯋꯥꯏꯗꯒꯤ ꯄꯤꯛꯄ ꯅꯍꯥ ꯑꯃꯈꯛꯇꯪꯗꯤ ꯋꯥꯔꯤꯁꯦ ꯇꯥꯅꯤꯡꯂꯤ ꯃꯥꯜꯂꯤꯅꯦꯍꯦ꯫ ꯍꯅꯨꯕ ꯑꯃꯗꯨꯅ ꯍꯥꯏꯔꯛꯏ꯫ ꯃꯊꯟꯇ ꯑꯣꯏꯔꯁꯨ ꯀꯩꯗꯧꯔꯒꯦ, ꯂꯤꯊꯣꯛꯁꯤ꯫ ꯑꯉꯥꯡ ꯑꯁꯤꯅ ꯊꯧꯅꯥ ꯂꯩꯕ, ꯀꯤꯒꯟꯗꯕ ꯈꯛ ꯅꯠꯇꯅ ꯂꯧꯁꯤꯡꯕꯨ ꯂꯩꯔꯕꯗꯤ ꯃꯥꯏꯅ ꯅꯨꯡꯉꯥꯏꯅ ꯅꯤꯡꯊꯧꯒꯨꯝꯅ ꯍꯤꯡꯖꯁꯅꯤ꯫ ꯏꯁꯨꯕꯨ ꯈꯣꯝꯕꯒꯤ ꯃꯆꯥ ꯅꯠꯇ꯭ꯔꯣ? ꯅꯃꯤꯡꯗꯤ ꯀꯔꯤ ꯀꯧꯒꯦ? ꯃꯥꯅꯤ ꯄꯨꯄꯨ, ꯃꯤꯡꯅ ꯄꯥꯊꯧ ꯀꯧꯋꯦ꯫ ꯑꯗꯣ ꯄꯨꯄꯨ ꯑꯅꯤꯒꯤ ꯑꯁꯤꯕꯅ ꯍꯤ ꯍꯣꯟꯕ ꯍꯥꯏꯔꯤꯕ ꯋꯥꯔꯤꯁꯦ ꯑꯁꯦꯡꯕꯒꯤ ꯋꯥꯔꯤꯔꯣ, ꯁꯥꯁꯤꯟꯅꯕꯔꯣ? ꯅꯠꯇꯦ, ꯑꯁꯦꯡꯕ ꯋꯥꯔꯤꯅꯤ꯫ ꯍꯧꯖꯤꯛꯀꯥꯟꯒꯤ ꯅꯍꯥ ꯑꯃꯠꯇꯅꯗꯤ ꯈꯪꯂꯕꯁꯨ ꯊꯥꯖꯗꯕ ꯋꯥꯔꯤꯅꯤ꯫ ꯑꯩꯈꯣꯏꯅ ꯅꯣꯏꯗꯧꯅ ꯄꯤꯛꯂꯤꯉꯩ ꯃꯇꯝꯗꯒꯤ ꯂꯩꯔꯝꯂꯕ ꯂꯥꯏꯒꯤ ꯍꯤꯅꯤ꯫ ꯍꯧꯖꯤꯛꯁꯨ ꯂꯩꯔꯤ, ꯑꯗꯨꯕꯨ ꯃꯤꯑꯣꯏ ꯀꯅꯥꯝꯇꯅ ꯀꯤꯕꯅ ꯆꯠꯅꯗꯦ꯫ ꯏꯃꯨꯡꯗ ꯐꯥꯎꯕ ꯍꯤ ꯑꯁꯤꯒꯤ ꯃꯃꯤꯡ ꯐꯥꯎꯕ ꯄꯟꯅꯗꯦ꯫ ꯑꯗꯨꯗꯤ ꯂꯤꯕꯤꯔꯣꯅꯦ ꯄꯨꯄꯨ꯫ ꯃꯨꯟꯅ ꯇꯥꯎ꯫ ꯑꯁꯤꯕ ꯃꯤꯅ ꯍꯣꯟꯕ ꯍꯤ ꯑꯁꯦ ꯃꯃꯥꯡ ꯄꯥꯡꯅ ꯑꯗꯨꯝ ꯆꯠꯈ꯭ꯔꯒ ꯑꯩꯈꯣꯏꯒꯤ ꯂꯩꯕꯥꯛ ꯑꯁꯤꯒꯤ ꯑꯔꯣꯏꯕ ꯁꯔꯨꯛ ꯌꯧꯔꯝꯗꯥꯏꯗ ꯑꯁꯤꯕ ꯇꯨꯔꯦꯜ ꯍꯥꯏꯔꯒ ꯈꯪꯅꯕ ꯇꯨꯔꯦꯜ ꯑꯃ ꯂꯩ꯫ ꯇꯨꯔꯦꯜ ꯑꯁꯦ ꯑꯌꯨꯛ ꯅꯨꯡꯊꯤꯜꯒꯤ ꯃꯇꯝꯗ ꯏꯆꯝ ꯆꯝ ꯌꯥꯝꯅ ꯂꯨꯏ꯫ ꯂꯨꯕꯒꯤ ꯍꯥꯏꯔꯨꯔꯕꯗꯤ ꯃꯈꯥꯗ ꯆꯦꯟꯕ ꯉꯥ ꯑꯃꯗꯤ ꯅꯨꯡ ꯐꯥꯎꯕ ꯎꯏ꯫ ꯃꯈꯥꯗꯣ ꯑꯩ ꯑꯃꯨꯛ ꯂꯤꯒꯦ ꯃꯔꯨꯞ꯫ ꯑꯗꯨꯒ ꯇꯨꯔꯦꯜ ꯑꯁꯦ ꯌꯥꯝꯅ ꯀꯟꯅꯁꯨ ꯆꯦꯜꯂꯤ, ꯑꯗꯨꯅ ꯃꯤꯅ ꯂꯥꯟꯕ ꯉꯝꯅꯗꯦ꯫ ꯍꯦꯛ ꯂꯥꯟꯒꯦ ꯇꯧꯔꯨꯕꯗ ꯃꯤꯁꯤꯡ ꯑꯗꯣ ꯏꯔꯩꯅ ꯆꯦꯟꯊꯗꯨꯅ ꯍꯦꯛꯇ ꯁꯤ꯫ ꯑꯆꯧꯕ ꯍꯤꯗ ꯂꯥꯜꯂꯁꯨ? ꯐꯅ ꯌꯥꯝꯅ ꯆꯥꯎꯕ ꯍꯤ ꯑꯣꯏꯔꯕꯁꯨ ꯑꯗꯨꯝ ꯏꯔꯩꯅ ꯆꯦꯟꯊꯗꯨꯅ ꯂꯨꯞꯄꯤ꯫ ꯑꯗꯨꯗꯤ ꯑꯁꯤꯕꯅ ꯍꯣꯟꯕ ꯍꯤ ꯑꯗꯨꯅ ꯍꯧꯖꯤꯛ ꯐꯥꯎꯕ ꯀꯃꯥꯏꯅ ꯂꯩꯔꯤꯕꯅꯣ ꯄꯨꯄꯨ ꯑꯅꯤ? ꯋꯥꯔꯤꯁꯦ ꯃꯨꯟꯅ ꯇꯥꯎꯅꯦ ꯄꯥꯊꯧ꯫ ꯍꯧꯖꯤꯛꯀꯤ ꯇꯨꯔꯦꯜ ꯑꯁꯦ ꯑꯩꯈꯣꯏ ꯁ꯭ꯋꯥꯏꯗ ꯆꯦꯜꯂꯤꯕ ꯇꯨꯔꯦꯜ ꯁꯤꯒꯨꯝꯕ ꯅꯠꯇꯦ, ꯆꯥꯎꯔꯕ ꯇꯨꯔꯦꯜꯅꯤꯅꯦ꯫ ꯁꯣꯝ ꯋꯥꯡꯃꯗꯒꯤ ꯌꯦꯡꯕꯗ ꯑꯁꯣꯝ ꯋꯥꯡꯃꯗꯣ ꯎꯕ ꯉꯝꯄꯣꯠ ꯅꯠꯇꯦ꯫ ꯑꯗꯨꯗꯤ ꯆꯥꯎꯏꯍꯦ꯫ ꯃꯨꯟꯅ ꯇꯥꯎ꯫ ꯑꯗꯨꯒ ꯇꯨꯔꯦꯜ ꯑꯗꯣ ꯅꯨꯃꯤꯠꯅ ꯃꯌꯨꯝ ꯍꯦꯛ ꯆꯪꯈꯤꯕꯒ ꯌꯥꯝꯅ ꯂꯨꯔꯝꯕ ꯏꯁꯤꯡ ꯑꯗꯣ ꯃꯨꯁꯨꯛ ꯃꯨꯏ꯫ ꯑꯗꯨꯒ ꯀꯟꯅ ꯆꯦꯜꯂꯝꯕ ꯑꯗꯨꯅ ꯆꯞ ꯂꯦꯞꯄꯤ, ꯃꯣꯡ ꯍꯥꯗꯅ ꯇꯨꯃꯤꯟꯅ ꯂꯩ꯫ ꯑꯗꯨꯒꯅꯦ, ꯑꯁꯤꯕꯅ ꯍꯣꯟꯕ ꯍꯤ ꯑꯗꯣ ꯇꯨꯔꯦꯜ ꯑꯗꯨꯗ ꯐꯥꯎꯒꯠꯂꯛꯇꯨꯅ ꯃꯉꯣꯟꯗ ꯇꯣꯡꯕꯤꯅꯕ ꯃꯤ ꯉꯥꯏꯗꯨꯅ ꯑꯃꯨꯛ ꯂꯩ꯫ ꯍꯤ ꯑꯗꯨꯗꯗꯤ ꯀꯅꯥꯅ ꯇꯣꯡꯗꯣꯏꯕ? ꯑꯗꯨꯁꯨ ꯅꯨꯡꯗꯥꯡꯗꯨꯗ? ꯑꯄꯪꯕ ꯃꯤꯅ ꯇꯣꯡꯒꯦꯗꯤ ꯈꯪꯗ꯭ꯔꯦ꯫ ꯃꯗꯨꯒꯤ ꯍꯤꯗ ꯇꯣꯡꯗꯣꯏꯁꯦ ꯑꯄꯪꯕ ꯃꯤ ꯑꯃꯠꯇ ꯅꯠꯇꯦ, ꯑꯁꯦꯡꯕ ꯊꯧꯅꯥ ꯂꯩꯕ ꯃꯤ ꯉꯥꯛꯇꯅꯤ꯫ ꯀꯃꯥꯏꯅ? ꯋꯥꯔꯤ ꯃꯈꯥ ꯇꯥꯕꯤꯌꯨꯅꯦ ꯄꯨꯄꯨ꯫ ꯅꯪ ꯃꯨꯟꯅꯗ ꯇꯥꯎ, ꯃꯔꯛꯇ ꯋꯥꯔꯤ ꯊꯠꯂꯛꯀꯅꯨ꯫ ꯍꯤ ꯑꯗꯨꯗ ꯇꯣꯡꯒꯦ ꯈꯟꯅ ꯂꯥꯛꯄ ꯑꯗꯨꯒ ꯇꯣꯡꯂꯨꯕ ꯃꯤ ꯑꯃꯠꯇ ꯉꯁꯤ ꯐꯥꯎꯕ ꯍꯤꯡꯅ ꯀꯥꯔꯛꯇ꯭ꯔꯤ꯫ ꯍꯣꯏ, ꯂꯥꯏꯒꯤ ꯍꯥꯛꯇꯛꯇꯒꯤꯗꯤ ꯉꯝꯕ ꯌꯥꯎꯏ ꯍꯥꯏꯅꯩ, ꯍꯤꯡꯗꯨꯅ ꯀꯥꯔꯛꯈꯤꯕꯁꯦ꯫ ꯄꯨꯄꯨ ꯑꯅꯤꯁꯦ ꯋꯥꯔꯤ ꯑꯗꯨꯝ ꯀꯣꯏꯊꯣꯛꯑꯒ ꯂꯩ꯫ ꯉꯥꯏꯍꯥꯛ ꯂꯩꯔꯗꯤ ꯑꯩꯈꯣꯏ ꯃꯥꯅ ꯑꯩ ꯀꯧꯕ ꯂꯥꯛꯑꯅꯤ꯫ ꯁꯠ ꯁꯠ ꯂꯤꯕꯤꯔꯣꯕ,
ꯍꯤꯗꯣ ꯀꯩꯒꯤ ꯑꯁꯤꯕ ꯃꯤꯅ ꯍꯣꯜꯂꯤꯅꯣ ꯍꯥꯏꯕꯗꯣ? ꯍꯣꯏ ꯍꯣꯏ ꯍꯣꯏ, ꯍꯤ ꯑꯗꯣ ꯂꯥꯏꯒꯤ ꯍꯥꯛꯇꯛꯇ ꯂꯥꯏꯌꯥꯝꯁꯤꯡꯅ ꯁꯥꯔꯝꯕ ꯍꯤꯅꯤ꯫ ꯍꯤ ꯑꯗꯨ ꯇꯣꯡꯗꯨꯅ ꯂꯥꯏꯁꯤꯡ ꯑꯗꯣ ꯇꯨꯔꯦꯜ ꯑꯗꯨꯕꯨ ꯂꯥꯟꯊꯣꯛ ꯂꯥꯟꯁꯤꯟ ꯁꯥꯟꯅꯕ, ꯇꯨꯔꯦꯜ ꯑꯗꯨꯒꯤ ꯐꯖꯔꯕ ꯁꯛꯇꯝꯁꯤꯡ ꯑꯗꯣ ꯂꯥꯏ ꯅꯨꯄꯤꯁꯤꯡꯅ ꯇꯣꯡꯗꯨꯅ ꯀꯣꯏ ꯍꯥꯏꯅꯩ꯫ ꯃꯈꯥꯗꯣ ꯑꯩ ꯑꯃꯨꯛ ꯂꯤꯒꯦ꯫ ꯁꯦ ꯃꯔꯨꯞꯅ ꯃꯔꯛꯇ ꯋꯥꯔꯤ ꯀꯥꯜꯂꯝꯃꯤ꯫ ꯀꯥꯟꯗꯦꯍꯦ, ꯀꯥꯜꯂꯦ ꯃꯔꯨꯞ꯫ ꯍꯤ ꯑꯗꯣ ꯀꯅꯥꯅ ꯍꯣꯜꯂꯤ ꯍꯥꯏꯕꯗꯤ ꯍꯥꯏꯔꯝꯗꯅ? ꯍꯣꯏꯅꯦꯍꯦ, ꯑꯗꯨꯗꯤ ꯀꯥꯜꯂꯝꯃꯦꯗꯅ ꯑꯩꯗꯤ꯫ ꯂꯥꯏꯒꯤ ꯍꯤ ꯑꯗꯣ ꯑꯩꯈꯣꯏ ꯇꯥꯏꯕꯪ ꯃꯤꯑꯣꯏꯕꯅ ꯍꯣꯜꯂꯤ, ꯑꯗꯨꯒ ꯂꯥꯏꯌꯥꯝꯁꯤꯡꯅ ꯇꯣꯡꯏ꯫ ꯀꯩꯒꯤꯅꯣ? ꯂꯥꯏꯁꯦ ꯍꯤ ꯍꯣꯟꯕ ꯍꯩꯇ꯭ꯔꯣ? ꯁꯥꯕꯗꯤ ꯍꯩꯔꯒ? ꯈꯪꯗꯦꯅꯦꯍꯦ ꯑꯗꯨꯃꯗꯤ꯫ ꯑꯗꯣ ꯂꯥꯏꯒꯤ ꯍꯤ ꯍꯣꯜꯂꯤꯕ ꯇꯥꯏꯕꯪ ꯃꯤꯁꯤꯡ ꯑꯗꯣ ꯑꯆꯨꯝꯕ ꯆꯠꯄ, ꯂꯥꯏꯕꯨ ꯅꯨꯡꯁꯤꯖꯕ ꯂꯥꯏꯔꯕ ꯃꯤꯑꯣꯏ ꯉꯥꯛꯇꯅꯤ꯫ ꯑꯗꯨꯅ ꯂꯥꯏꯁꯤꯡꯅ ꯅꯨꯡꯁꯤꯗꯨꯅ ꯃꯣꯏꯗ ꯍꯣꯜꯍꯟꯕꯅꯤ꯫ ꯑꯗꯨꯒ ꯂꯥꯏꯁꯤꯡ ꯑꯗꯨꯅ ꯇꯥꯏꯕꯪ ꯃꯤ ꯍꯤ ꯍꯣꯟꯕꯁꯤꯡ ꯑꯗꯨꯗ ꯁꯅꯥꯒꯤ ꯁꯦꯜꯂꯦꯛ ꯑꯃꯃꯝ ꯍꯦꯛ ꯍꯦꯛ ꯄꯤ꯫ ꯍꯤ ꯇꯣꯡꯕ ꯂꯣꯏꯕꯒ ꯃꯗꯨꯗ ꯍꯤ ꯍꯣꯜꯂꯤꯕ ꯇꯥꯏꯕꯪ ꯃꯤꯁꯤꯡ ꯑꯗꯣ ꯌꯥꯝꯅ ꯍꯔꯥꯎꯏ ꯍꯥꯏ꯫ ꯑꯗꯨ ꯄꯨꯄꯨ, ꯉꯁꯥꯏꯗꯤ ꯑꯁꯤꯕ ꯃꯤꯅ ꯍꯣꯜꯂꯦ ꯍꯥꯏꯗꯨꯅ ꯀꯔꯤꯒꯤ? ꯋꯥꯔꯤ ꯂꯣꯏꯗ꯭ꯔꯤꯅꯤ ꯏꯁꯨ ꯄꯥꯊꯧ꯫ ꯑꯁꯤꯕ ꯃꯤꯅ ꯍꯣꯜꯂꯦ ꯍꯥꯏꯔꯤꯗꯨꯅ ꯂꯥꯏꯒꯤ ꯍꯤꯅꯤ꯫ ꯃꯗꯨ ꯅꯠꯇꯅ ꯇꯨꯔꯦꯜ ꯋꯥꯡꯃꯗꯣ ꯂꯥꯟꯕ ꯉꯝꯗꯦ꯫ ꯑꯗꯨꯅ ꯅꯣꯡꯃꯗꯤ ꯂꯥꯏ ꯐꯠꯇꯕꯒ ꯂꯥꯏ ꯑꯐꯕꯒ ꯍꯤ ꯑꯗꯨ ꯃꯨꯟꯅꯔꯛꯄꯗꯒꯤ ꯂꯥꯏ ꯑꯅꯤꯒꯤ ꯃꯔꯛꯇ ꯑꯀꯟꯕ ꯂꯥꯟ ꯑꯃ ꯊꯣꯛꯅꯈꯤ꯫ ꯂꯥꯟ ꯑꯗꯨꯗ ꯍꯤ ꯍꯣꯟꯕ ꯇꯥꯏꯕꯪ ꯃꯤꯁꯤꯡ ꯑꯗꯣ ꯂꯥꯏ ꯐꯠꯇꯕꯁꯤꯡꯅ ꯇꯝꯊꯤꯅ ꯂꯣꯏꯅ ꯍꯥꯠꯇꯣꯛꯈꯤ꯫ ꯑꯗꯨꯒ ꯇꯨꯔꯦꯜ ꯑꯗꯨꯗ ꯂꯣꯏꯅ ꯊꯥꯗꯗꯨꯅ ꯍꯤ ꯑꯗꯣ ꯂꯥꯏ ꯐꯠꯇꯕꯅ ꯂꯧꯈꯤ꯫ ꯍꯤ ꯑꯗꯨ ꯂꯧꯔꯕ ꯃꯇꯨꯡꯗ ꯂꯥꯏ ꯑꯐꯕꯅ ꯁꯥꯕ ꯍꯤ ꯑꯣꯏꯕꯅꯅꯦ, ꯂꯥꯏ ꯐꯠꯇꯕ ꯀꯅꯥꯝꯇꯅ ꯍꯤ ꯑꯗꯣ ꯍꯣꯟꯕ ꯉꯝꯂꯝꯗꯦ꯫ ꯑꯗꯨꯅ ꯍꯤ ꯍꯣꯟꯕ ꯇꯥꯏꯕꯪ ꯃꯤ ꯑꯁꯤꯕꯁꯤꯡ ꯑꯗꯣ ꯑꯃꯨꯛ ꯀꯧꯗꯨꯅ ꯑꯁꯤꯕ ꯃꯤꯁꯤꯡ ꯑꯗꯨꯅ ꯍꯤ ꯑꯗꯨ ꯍꯣꯜꯍꯟꯈꯤ꯫ ꯃꯗꯨꯗꯒꯤ ꯂꯥꯏ ꯑꯐꯕꯁꯤꯡ ꯑꯗꯨꯅ ꯁꯥꯎꯃꯟꯈꯤꯗꯨꯅ ꯂꯥꯏ ꯐꯠꯇꯕꯁꯤꯡ ꯑꯗꯣ ꯑꯃꯨꯛ ꯂꯣꯏꯅ ꯍꯥꯠꯈꯤ꯫ ꯑꯗꯨꯒꯅꯦ, ꯂꯥꯟ ꯑꯗꯨ ꯂꯣꯏꯁꯤꯟꯈꯤ꯫ ꯑꯩ ꯑꯃꯨꯛ ꯂꯤꯒꯦ, ꯂꯣꯏꯔꯝꯗꯥꯏꯁꯤꯗꯤꯅꯦ ꯑꯩ ꯂꯤꯒꯦ꯫ ꯂꯥꯟ ꯂꯣꯏꯔꯕ ꯃꯇꯨꯡꯗ ꯂꯥꯏꯌꯥꯝꯁꯤꯡꯗꯣ ꯂꯥꯏꯔꯩꯄꯥꯛꯇ ꯂꯣꯏꯅ ꯄꯥꯏꯈꯠꯅꯈ꯭ꯔꯦ꯫ ꯑꯗꯨꯒ ꯍꯤ ꯑꯗꯨꯕꯨꯅ ꯇꯨꯔꯦꯜ ꯑꯗꯨꯗ ꯑꯗꯨꯝ ꯊꯅꯝꯈꯤ꯫ ꯂꯥꯏꯁꯤꯡ ꯑꯗꯨꯅ ꯇꯨꯔꯦꯜ ꯑꯗꯨꯕꯨꯅꯅꯦ ꯑꯌꯨꯛ ꯅꯨꯡꯊꯤꯜꯗꯅ ꯑꯔꯨꯕ ꯐꯖꯕ ꯏꯁꯤꯡ ꯑꯣꯏꯅ ꯀꯟꯅ ꯆꯦꯜꯍꯜꯂꯝꯃꯤ꯫ ꯑꯗꯨꯒ ꯅꯨꯃꯤꯗꯥꯡꯒꯤ ꯃꯇꯝꯗꯅ ꯃꯨꯁꯨꯛ ꯃꯨꯅ ꯇꯝꯊꯤꯕ ꯏꯁꯤꯡ ꯑꯣꯏꯍꯟꯗꯨꯅ ꯊꯅꯝꯈꯤ꯫ ꯑꯣ, ꯑꯗꯨꯗꯤ ꯑꯁꯤꯕ ꯃꯤꯁꯤꯡꯗꯣ ꯍꯧꯖꯤꯛꯁꯨ ꯍꯤ ꯑꯗꯨ ꯁꯦꯟꯅꯗꯨꯅ ꯍꯣꯟꯗꯨꯅ ꯂꯩꯔꯤ ꯍꯥꯏꯕꯅꯦꯕ? ꯍꯣꯏꯅꯦ ꯍꯣꯏꯅꯦ, ꯒ꯭ꯌꯥꯟ ꯇꯥꯔꯕ꯭ꯔꯥ ꯍꯧꯖꯤꯛꯇꯤ? ꯄꯨꯄꯨ, ꯋꯥꯔꯤꯗꯤ ꯌꯥꯝ ꯅꯨꯡꯉꯥꯏ꯫ ꯑꯁꯦꯡꯕ ꯊꯣꯛꯄ ꯋꯥꯔꯤꯁꯨ ꯑꯣꯏꯔꯝꯅꯤ꯫ ꯑꯗꯨꯗ ꯂꯥꯏꯁꯤꯡꯗꯣ ꯍꯤꯗꯨ ꯃꯨꯟꯅꯔꯤꯗꯣ ꯀꯩꯒꯤꯅꯣ? ꯇꯨꯔꯦꯜ ꯑꯗꯨꯒꯤ ꯋꯥꯡꯃꯗ ꯀꯔꯤ ꯂꯩꯕꯩꯅꯣ? ꯃꯗꯨꯗꯤ ꯍꯥꯏꯗꯦꯅꯦ ꯋꯥꯔꯤꯗ꯫ ꯑꯁ, ꯆꯨꯝꯃꯤꯅꯦꯍꯦ, ꯈ꯭ꯋꯥꯏꯗꯒꯤ ꯃꯔꯨꯑꯣꯏꯕ ꯋꯥꯗꯤ ꯍꯥꯏꯗꯦꯅꯦ ꯏꯕꯥꯅꯤ꯫ ꯄꯥꯊꯧꯁꯦ ꯑꯉꯥꯡ ꯑꯣꯏꯖꯔꯕꯁꯨ ꯀꯤꯁꯨ ꯀꯤꯒꯟꯗꯦ, ꯑꯗꯨꯒ ꯂꯧꯁꯤꯡꯁꯨ ꯂꯩꯅꯦꯍꯦ꯫ ꯇꯨꯔꯦꯜ ꯑꯗꯨꯒꯤ ꯋꯥꯡꯃꯗ ꯂꯥꯏꯌꯥꯝꯅ ꯁꯦꯝꯕ ꯑꯄꯤꯛꯄ ꯂꯩꯄꯥꯛ ꯑꯃ ꯂꯩ꯫ ꯂꯩꯕꯥꯛ ꯑꯗꯣ ꯇꯨꯔꯦꯜꯅ ꯏꯀꯣꯏ ꯀꯣꯏꯁꯤꯜꯂꯤ꯫ ꯃꯈꯥ ꯑꯩ ꯍꯥꯏꯒꯦ ꯃꯔꯨꯞ꯫ ꯑꯩꯅ ꯑꯗꯨꯝ ꯍꯥꯏꯕ ꯌꯥꯔꯁꯤꯕꯨ ꯅꯪꯁꯨꯅꯦ ꯌꯦꯠꯈ꯭ꯔꯕꯣꯅꯦ? ꯇꯟꯖꯥ ꯑꯗꯨꯗ ꯄꯥꯊꯧꯒꯤ ꯃꯃꯥꯗꯣ ꯄꯥꯊꯧ ꯊꯤꯕ ꯊꯣꯛꯂꯛꯏ꯫ ꯄꯨꯄꯨ, ꯁꯠ ꯍꯥꯏꯔꯛꯑꯣ, ꯏꯃꯥ ꯂꯥꯛꯑꯦ꯫ ꯍꯣꯏ ꯍꯣꯏ, ꯂꯥꯏꯅ ꯁꯦꯝꯕ ꯂꯩꯕꯥꯛ ꯑꯗꯨꯗ ꯁꯒꯣꯜ ꯑꯄꯥꯏꯕꯤ ꯐꯪꯏ꯫ ꯁꯤꯗ ꯍꯤꯗꯥꯛ ꯍꯩ ꯄꯥꯜꯂꯤ꯫ ꯑꯗꯨꯕꯨ ꯉꯁꯤ ꯐꯥꯎꯕꯗ ꯁꯒꯣꯜ ꯑꯗꯨ ꯐꯥꯗꯨꯅ ꯇꯣꯡꯕ ꯉꯝꯕꯗꯤ ꯃꯤꯗꯤ ꯂꯥꯏꯔꯗꯅ ꯂꯥꯏꯅ ꯐꯥꯎꯕ ꯐꯥꯗꯨꯅ ꯇꯣꯡꯕ ꯉꯝꯗ꯭ꯔꯦ ꯍꯥꯏ꯫ ꯑꯆꯨꯝꯕ ꯆꯨꯝꯗꯕꯗꯤ ꯈꯪꯗꯦ ꯑꯗꯨꯃꯗꯤ꯫ ꯁꯤꯗ ꯍꯤꯗꯥꯛꯀꯤ ꯍꯩ ꯍꯥꯏꯁꯦ ꯑꯍꯥꯎꯕ꯭ꯔꯣ? ꯌꯥꯝ ꯊꯨꯝꯕ꯭ꯔꯣ ꯄꯨꯄꯨ? ꯁꯤꯗ ꯍꯤꯗꯥꯛ ꯍꯥꯏꯕꯗꯤ ꯑꯩꯈꯣই ꯃꯤꯑꯣꯏꯕ ꯍꯥꯏꯕꯗꯨꯅ ꯍꯦꯛ ꯆꯥꯕ ꯐꯪꯂꯕꯗꯤ ꯁꯨꯡꯁꯤ ꯁꯤꯗꯅ ꯑꯗꯨꯝ ꯍꯤꯡꯂꯒ ꯂꯩꯗꯣꯔꯤꯕꯅꯤ꯫ ꯑꯗꯨꯅꯅꯤ ꯂꯥꯏꯁꯤꯡꯅ ꯁꯨꯡꯁꯤ ꯁꯤꯗꯅ ꯂꯩꯔꯤꯕꯁꯦ꯫ ꯑꯗꯨꯗꯤ ꯐꯩꯅꯦ꯫ ꯃꯃꯥꯅ, ꯄꯥꯊꯧ, ꯑꯩꯈꯣꯏ ꯄꯥꯊꯧꯒꯤ ꯈꯣꯟꯖꯦꯜ ꯅꯠꯇ꯭ꯔꯣ ꯍꯧꯖꯤꯛꯀꯤꯗꯨꯕꯣ? ꯅꯪꯗꯤ ꯁꯤꯗ ꯀꯩꯗꯧꯔꯤꯕ ꯍꯥ? ꯑꯩꯅ ꯅꯨꯃꯤꯠꯅ ꯆꯪꯗ꯭ꯔꯤꯉꯩꯗ ꯌꯨꯝꯗ ꯍꯜꯂꯛꯑꯣ ꯍꯥꯏꯕ ꯅꯠꯇ꯭ꯔꯣ? ꯄꯨꯄꯨ, ꯃꯃꯥ, ꯄꯨꯄꯨ ꯑꯅꯤꯗꯒꯤ ꯋꯥꯔꯤ ꯇꯥꯔꯝꯕꯅꯦ꯫ ꯏꯁꯨ ꯄꯥꯊꯧꯁꯦ ꯋꯥꯔꯤ ꯑꯃ ꯂꯤꯕꯤꯔꯝꯕꯅꯦ, ꯑꯗꯨꯒꯅꯦ ꯊꯤꯟꯕꯤꯔꯛꯑꯒꯦ ꯍꯥꯏꯗꯅ꯫ ꯍꯣꯏ ꯍꯣꯏ ꯈꯨꯔꯥ, ꯂꯥꯛꯑꯣ ꯄꯥꯊꯧ, ꯅꯄꯥꯅ ꯅꯪ ꯂꯥꯛꯑꯒꯅꯦ ꯆꯥꯛ ꯆꯥꯃꯤꯟꯅꯅꯤꯅ ꯉꯥꯏꯍꯧꯔꯕꯅꯦ꯫ ꯍꯣꯏ ꯃꯥ, ꯄꯨꯄꯨ ꯑꯅꯤ ꯆꯠꯂꯒꯦ꯫ ꯍꯣꯏ ꯍꯣꯏ ꯍꯣꯏ꯫ ꯑꯗꯨ ꯄꯨꯄꯨ,
pupu anise yamna luna su tinai yamna su nuksine wari libadasu ai lige ne hekta mune ado hayeng lai laaga pupu ani gi manungda kanana hana sini na hangadi aina hana sigena haigadra ha patho masi angang sidi kamai tawni idea patho laone nangwa pupu da badu maina kanana hainage ba mama na patho pudu na chatkre hanuba ani du mai tiktu na phamhauri asumna chahi khara haukre hanuba ani du suma tamoidu na sikre patho suma samo phaba pakhang phare patho na thangnaba khulamada leiba masak mataw yamna phajabi leisabi leisana khoba ama hege yengba chachai patho na leisna bo yamna pamjai nungsijai adubu leisna na di patho da nongma hanna phawba yengbide khangda udaba saduna adum nei ngasi su patho leisna bo yengba chatna ba thoklai patho nangbo amu karai da chakadawrige yumda su khara sangna leibiyudana natjagana yumda leiba hainadraga yumse sido siro as akhoi paba sidiba numit chupa ama phagida dum tawlei he mi kaya da usitino ne mase aina mathanda ne na luna tawbasida mapaga se kidre ne mase hai patho chak phawbudi punna chamina siko ichagi masak yengdrabadi napase chak changu yade hoi adudi insang habu mathong ama baba yaragadi babagi yenbado aduin thongam hoi moi mapa nacha nupa sine yumda nga hakta leita khai amuk thokrisina kadaidano khara ngang chedena tawba yadro noktana leiramni siba kujasanu chachasanu moi gi chahi matang sidadi ne aidi san khara sele saji khara phala labukta sampo khara khohen tawdana ne koiba langwase chungphang phanglakhidrebani aduna aina nang lobo siphaw hanuram raida lawri basini o nacha se senadradi mangni haijabani mangoi aigi icha se pathau se lawsing leiba wakhal khanba ngamlaba ichani aduna phattaba thabak amata tawrak loiko ado numidangi hensang ase aigi yenba ado ama halaga thonglese yenbu nahana chakidaini moi mapa hoine ado ngasi suna chanupa na thongno moye yam nusira mare da machanupa se mapa du yen hatuna sem sakre pathausu mamanaba amaga leisnagi khulda lakle marup pathaw leisna na nongmata marup da hana phawa yengbide marup na dinu sirini na chahi mari helamani lumaise pau chen khiba mata sing dusu hoje kaubu koraktre akhoi ani ubada ikai toyom ni nupi dina ikai tigan mani karai de no da marup aina hoje koiriba nupi ahum dine ikai ba sukang khangde mamai khukana mani ko yumdaga lai maro sakta na pure habuduni marup ki wadudi hekta hairene ado maro lesna dabu ngasidi ude amudaga thukpirugira ngamre he mapagi mihulduga thangjau no muyaladi iku boxe pura mihul amani aiga yen hena deba ado nang sida leramgira ai moida changukige lesna udrabadine ai ngasi chaba gamte yara tumbasu yara ipana yen thonglamnabadi chadadi pamuiba adudi kem khalunuda aina chabirasu yai phagi tawbani he yende mironi hayobani nang suba phagidi aduler muka ai lesna amta yengukige maro mapado pharak yam tabani ko aidi lapna lejaruge pathau leisna ki thongal mayada koi chatuna le leisna di magi ka gi thongnau degi uri pathau bo mata ani masu leiri leisna gi mama ga mapa ga inkol da thabak suri leisna gi mopa nupa sanaruraga mayumda halakpada sigi masak phujaba nupa se aigi chelum balai oramni ba ichelum balak nupa mayam degi asina khara masanan ba phajaba mal aduga tai nupa dudi aikhoi paba ubasu kidana chenmani masi madi kide adudi yumda pusinge oi nang akhoi chelum balai ra sidi ise nupa ni ne
ꯂꯨꯝꯕ ꯂꯥꯛꯄ ꯅꯠꯇꯦꯍꯦ ꯂꯨꯝꯕꯗꯨꯗꯤ ꯑꯁꯣꯟꯕ ꯃꯤꯒꯤ ꯋꯥꯅꯤ ꯑꯩꯗꯤ ꯅꯣꯏ ꯆꯦ ꯌꯦꯡꯕ ꯂꯥꯛꯄꯅꯦ ꯌꯦꯡꯗꯪ ꯌꯦꯡꯒꯦ ꯍꯥꯏꯔꯣ ꯋꯥꯔꯤ ꯀꯗꯤ ꯁꯥꯟꯅꯅꯤꯡꯗ꯭ꯔꯣ ꯅꯠꯇ꯭ꯔꯒ ꯀꯤꯕꯒꯤ ꯁꯥꯟꯅꯕ ꯇꯜꯂꯤꯔꯣ ꯏꯇꯥ ꯑꯦ ꯊꯣꯡꯒꯥꯜꯗ ꯑꯩꯈꯣꯏ ꯕꯨꯡꯉꯣꯒ ꯄꯥꯊꯧꯁꯤꯒ ꯀꯔꯤ ꯋꯥꯔꯤ ꯁꯥꯟꯅꯩꯖꯥꯠꯅꯣ ꯍꯩꯃꯥ ꯑꯩꯈꯣꯏꯅ ꯀꯃꯥꯏꯅ ꯈꯪꯗꯣꯏꯅꯣꯍꯦ ꯑꯗꯣ ꯂꯩꯁꯅꯥ ꯅꯪ ꯄꯥꯊꯧꯁꯦ ꯅꯨꯡꯁꯤꯕꯗꯤ ꯌꯥꯕꯅꯤ ꯌꯥꯝ ꯅꯨꯡꯉꯥꯏꯇꯦ ꯃꯥꯅ ꯅꯪꯉꯣꯟꯗ ꯅꯨꯡꯁꯤ ꯄꯥꯝꯃꯤ ꯍꯥꯏꯔꯛꯏꯁꯦ ꯀꯨꯏꯔꯕꯅꯤ ꯏꯇꯥꯅꯤ ꯑꯩꯒꯤ ꯐꯤꯕꯝ ꯀꯔꯤꯅꯣ ꯍꯥꯏꯕ ꯅꯕꯥꯅꯤꯁꯨ ꯈꯪꯂꯤꯕ ꯅꯠꯇ꯭ꯔꯥ ꯑꯩ ꯄꯥꯊꯧꯁꯦ ꯋꯥꯍꯟꯕ ꯄꯥꯝꯗꯦ ꯄꯥꯊꯧꯗꯤꯅꯦ ꯋꯥꯕꯗꯤ ꯌꯥꯝꯅ ꯋꯥꯔꯕꯅꯤꯀꯣ ꯅꯪ ꯅꯨꯡꯁꯤꯃꯟꯗꯅ ꯍꯧꯖꯤꯛꯀꯤ ꯅꯨꯡꯁꯤꯕꯁꯤꯗꯤ ꯈꯔ ꯂꯩꯔꯒ ꯅꯨꯄꯤ ꯑꯃ ꯊꯦꯡꯅꯕꯗ ꯀꯥꯎꯈꯤꯕ ꯌꯥꯏ ꯑꯗꯨꯒ ꯀꯔꯤꯒꯨꯝꯕ ꯃꯥꯒ ꯑꯩꯒ ꯍꯧꯖꯤꯛ ꯅꯨꯡꯁꯤꯅꯔꯕꯗꯤ ꯃꯥꯅ ꯀꯣꯟꯅ ꯋꯥꯍꯧꯒꯗꯕ ꯑꯋꯥꯕꯗꯣ ꯑꯗꯨ ꯑꯣꯏꯔꯒꯅ ꯑꯁꯦꯡꯕꯗꯣ ꯍꯥꯏꯗꯣꯛꯂꯒ ꯃꯤꯀꯨꯞ ꯈꯔꯗ ꯑꯣꯏꯔꯕꯁꯨ ꯊꯃꯣꯏ ꯁꯦꯡꯅ ꯄꯦꯟꯅ ꯅꯨꯡꯁꯤꯅꯍꯧꯕꯗꯨꯗꯤ ꯌꯥꯔꯦꯗ ꯇꯣꯛꯑꯁꯦ ꯁꯤꯒꯤ ꯋꯥꯁꯦ ꯑꯩ ꯌꯥꯝ ꯋꯥꯏ ꯏꯃꯥ ꯏꯕꯨꯡꯉꯣꯁꯤꯗꯤ ꯄꯥꯊꯧꯁꯦ ꯄꯨꯔꯒ ꯆꯪꯉꯛꯏꯅꯦꯍꯦ ꯑꯁ ꯐꯥꯕ ꯎꯈ꯭ꯔꯕꯗꯤ ꯁꯣꯏꯗꯅ ꯐꯨꯔꯅꯤ ꯄꯥꯊꯧꯁꯦ ꯏꯇꯥ ꯅꯕꯥꯅꯤ ꯑꯃꯨꯛꯇ ꯄꯥꯊꯧꯁꯦ ꯄꯨꯊꯣꯛꯈꯨꯑꯣ ꯏꯕꯨꯡꯉꯣꯁꯦ ꯃꯊꯣꯡ ꯑꯁꯨꯛ ꯌꯥꯝ ꯆꯥꯗ꯭ꯔꯤꯁꯤꯕꯨ ꯀꯩꯒꯤꯅꯣ ꯏꯇꯥ ꯂꯥꯛꯑꯣ ꯄꯥꯊꯧꯁꯦ ꯑꯃꯨꯛꯇ ꯃꯄꯥꯟꯗ ꯄꯨꯊꯣꯛꯈꯤꯁꯦ ꯂꯩꯁꯅꯥꯒꯤ ꯄꯥꯕ ꯎꯔꯗꯤꯅꯦ ꯐꯨꯕꯤꯔꯅꯤ ꯂꯥꯛꯑꯣ ꯆꯪꯉꯣ ꯑꯩꯒꯤ ꯏꯆꯦꯗꯣ ꯃꯥꯒꯤ ꯀꯥꯗ ꯂꯩꯔꯝꯒꯅꯤꯕ ꯏꯕꯨꯡꯉꯣ ꯅꯪ ꯏꯆꯦꯅ ꯂꯥꯛꯑꯣ ꯍꯥꯏꯍꯧꯕꯅꯤ ꯄꯥꯊꯧ ꯂꯥꯛꯑꯣ ꯊꯣꯡꯒꯥꯟꯗ ꯊꯣꯛꯑꯁꯤ 이봐이 ꯊꯣꯛꯄ ꯌꯥꯈꯤꯔꯣꯏ 이제 우리 바보디 시니 루리세 ꯑꯩꯗꯤ ꯌꯨꯝꯗ ꯍꯟꯅꯤꯡꯂꯕꯅꯤ 이세ꯟꯁꯤ나 야ꯗꯅ ꯆꯪꯉꯛꯏꯅꯤꯅꯦ 이세ꯟ 이바이가 ꯀꯧꯅꯔꯝꯂꯦꯗꯅ ꯁꯤꯗꯤ 이붕아 ꯅꯆꯦꯒꯤ ꯃꯅꯥꯛꯇ ꯆꯪꯉꯣ ꯊꯨꯅ ꯄꯥꯊꯧ ꯃꯣꯏ ꯄꯥꯕꯗꯣ ꯖꯥꯠ ꯌꯥꯝꯅ ꯊꯤꯕꯅꯤ ꯊꯣꯛꯑꯁꯦ ꯍꯥꯏꯕ ꯅꯪꯕꯣ ꯍꯥꯏ ꯃꯃꯥ ꯀꯅꯥꯅꯣ ꯁꯨꯃꯥꯡꯗ ꯑꯩꯈꯣꯏ 이붕ꯉꯣꯒ ꯈꯨꯠꯀ ꯁꯝꯅꯗꯅ ꯇꯧꯔꯤꯁꯤꯕꯣ ꯂꯩꯁꯅꯥꯒꯤ ꯃꯇꯥꯁꯤꯡꯒꯤ ꯃꯕꯨꯡ ꯑꯣꯏꯔꯝꯒꯅꯤꯌꯦ ꯑꯁꯤꯕꯨ ꯃꯁꯥ ꯈꯨꯅꯥꯟꯁꯤꯗꯤ ꯃꯥꯟꯈꯤꯗ꯭ꯔꯦꯗ ꯅꯪ ꯂꯣꯏꯁꯤꯜꯂꯝꯃꯣ ꯑꯩ ꯀꯅꯥꯅꯣ ꯌꯦꯡꯂꯨꯈꯤꯒꯦ ꯀꯔꯤꯅꯣ ꯃꯣꯏ ꯃꯕꯨꯡꯁꯤꯡꯗꯤ ꯃꯁꯥ ꯅꯥꯟꯕ ꯌꯥꯗ꯭ꯔꯣ ꯃꯣꯠꯂꯣ ꯍꯥꯏꯔꯤꯔꯣ ꯃꯥꯅ ꯊꯕꯛ ꯁꯨꯅꯤꯡꯗꯗꯅ ꯆꯠꯀꯦꯒ ꯇꯧꯔꯤ ꯅꯆꯥꯅꯨꯄꯤꯁꯤꯅ ꯑꯩꯈꯣꯏꯒꯤ ꯏꯔꯛꯇ ꯂꯩꯒꯦ ꯂꯩꯔꯕꯗ ꯊꯥ 3 ꯐꯥꯅ ꯂꯩꯔꯔꯣꯏꯗꯕꯅꯤ ꯑꯗꯨꯅ ꯃꯤꯀꯨꯞ ꯈꯔꯗꯤ ꯃꯅꯤꯡꯇꯝꯅ ꯂꯩꯍꯜꯂꯨ ꯀꯩꯗꯧꯕꯒꯦ ꯅꯪꯁꯨ ꯍꯣꯏ ꯇꯣ ꯀꯛꯀꯅꯨꯁꯦ ꯏꯆꯥꯅꯨꯄꯤꯅ ꯎꯔꯒꯅꯦ ꯃꯕꯨꯛꯅꯤꯡ ꯑꯃꯨꯛ ꯅꯨꯡꯁꯤꯈꯤꯅꯤ ꯏꯆꯦ ꯃꯄꯥꯟꯗ ꯑꯝꯇ ꯊꯣꯔꯛꯑꯣ ꯄꯥꯊꯧ ꯊꯣꯛꯑꯁꯤ ꯂꯥꯛꯑꯣ ꯍꯥꯏꯕꯅꯦ ꯑꯁ ꯃꯁꯤ ꯄꯥꯈꯪꯁꯤꯁꯨꯅꯦ ꯏꯀꯥꯏꯕ ꯐꯖꯅ ꯈꯪꯗꯦꯍꯦ ꯅꯕꯥꯅꯤ ꯊꯣꯛꯈ꯭ꯔꯣ ꯀꯩꯅꯣ ꯑꯩꯉꯣꯟꯗ ꯍꯥꯏꯁꯤꯕꯣ ꯄꯥꯎ ꯆꯦꯟꯈꯤꯕꯗꯤ ꯆꯍꯤ ꯑꯃ ꯍꯦꯜꯂꯦ ꯍꯧꯖꯤꯛ ꯐꯥꯎꯕ ꯃꯔꯣꯜ ꯍꯥꯏꯔꯛꯇꯦ ꯀꯧꯕ ꯐꯥꯎꯕ ꯀꯧꯔꯛꯈꯤꯗ꯭ꯔꯦ ꯑꯗꯨꯒ ꯍꯧꯖꯤꯛꯅ ꯄꯥꯊꯧꯑꯅ ꯆꯠꯈ꯭ꯔꯣ ꯅꯕꯥꯅꯤ ꯏꯁꯦꯟ 이바이 ꯉꯥꯏꯍꯥꯛꯇ ꯋꯥꯔꯤ ꯁꯥꯟꯅꯒꯦ ꯁꯤꯗꯤ ꯕꯦꯔꯥꯅꯤꯅꯦꯍꯦ ꯅꯀꯨꯕꯣꯛꯅ ꯐꯨꯊꯔꯛꯑꯗꯤ ꯐꯖꯅꯤꯀꯣ ꯐꯨꯔꯁꯨ ꯑꯩꯉꯣꯟꯗꯅꯤ ꯅꯕꯥꯅꯤꯗ ꯅꯠꯇꯦ ꯅꯁꯛꯁꯤꯡꯗꯨꯒ ꯆꯠꯂꯣ ꯑꯝꯇ ꯅꯕꯥꯅꯤ ꯑꯌꯥ ꯄꯥꯊꯧꯁꯤ ꯁꯛ ꯌꯥꯝ ꯍꯥꯎꯇꯤꯌꯦ ꯋꯥꯔꯤ ꯈꯪꯂꯕꯗꯤꯅꯦ ꯑꯇꯣꯞꯄ ꯅꯨꯄꯤ ꯊꯤꯈꯤꯅꯤꯅꯦ ꯑꯩꯈꯣꯏꯒꯤ ꯏꯇꯥ ꯂꯩꯁꯅꯥꯁꯦ ꯊꯅꯝꯂꯒ ꯀꯔꯤ ꯋꯥꯔꯤꯅꯣ ꯂꯩꯁꯅꯥꯁꯦ ꯑꯩꯅ ꯀꯌꯥꯝ ꯅꯨꯡꯁꯤ ꯍꯥꯏꯕ ꯅꯣꯏ ꯈꯪꯉꯤ ꯅꯠꯇ꯭ꯔꯣ ꯑꯇꯣꯞꯄ ꯅꯨꯄꯤ ꯌꯦꯡꯒꯦꯗꯤ ꯅꯍꯥꯟꯅ ꯌꯦꯡꯕ ꯌꯥꯗ꯭ꯔꯣ ꯅꯨꯄꯤ ꯃꯌꯥꯝ ꯑꯃꯅꯦ ꯑꯩꯈꯣꯏ ꯊꯣꯡꯒꯥꯜꯗ ꯑꯩ ꯂꯨꯝꯕ ꯂꯥꯛꯏꯗꯣ ꯈꯪꯉꯕ ꯈꯪꯕ ꯅꯠꯇ꯭ꯔꯣ ꯅꯕꯥꯅꯤ ꯐꯥꯎꯕꯗ ꯃꯔꯛꯇ ꯌꯥꯎꯔꯝꯗꯥꯏꯅꯦ ꯑꯁ ꯁꯤ ꯌꯧꯔꯗꯤ ꯃꯣꯏ ꯊꯣꯛꯄ ꯇꯧꯖꯔꯁꯅꯤ ꯏꯕꯥꯅꯤ ꯆꯠꯁꯤ ꯂꯥꯛꯑꯣ ꯄꯥꯊꯧꯁꯦ ꯀꯩꯅꯣꯝꯅꯦ ꯂꯩꯁꯅꯥ ꯊꯣꯡꯅꯥꯎ ꯃꯔꯨꯝꯗꯒꯤ ꯉꯁꯥꯏꯗꯒꯤ ꯄꯥꯊꯧꯕꯨ ꯇꯨꯃꯤꯟꯅ ꯌꯦꯡꯗꯨꯅ ꯃꯣꯏꯅ ꯁꯥꯟꯅꯕ ꯋꯥꯔꯤ ꯇꯥꯔꯒ ꯅꯣꯛꯂꯤ ꯄꯥꯊꯧꯁꯦ ꯑꯩꯒꯤ ꯑꯁꯦꯡꯕ ꯋꯥꯔꯤꯁꯤ ꯂꯤꯔꯁꯤꯔꯅꯦ ꯂꯤꯔꯨꯔꯒ ꯄꯥꯊꯧꯅ ꯑꯩꯕꯨ ꯊꯃꯣꯏ ꯁꯦꯡꯅ ꯅꯨꯡꯁꯤꯕꯃꯛ ꯑꯣꯏꯔꯝꯂꯕꯗꯤ ꯃꯥꯅ ꯋꯥꯒꯗꯕꯗꯣ ꯑꯩꯕꯨ ꯂꯩꯁꯅꯥ ꯎꯗꯅ ꯆꯠꯂꯗ꯭ꯔꯅꯦ ꯏꯁꯦꯟ ꯅꯆꯦꯗꯣ ꯑꯝꯇ ꯎꯍꯟꯕꯤꯌꯨꯗꯅ ꯉꯥꯏꯌꯨꯀꯣ ꯏꯆꯦ ꯑꯁ ꯀꯃꯥꯏꯅ ꯇꯧꯅꯤ ꯏꯕꯨꯡꯉꯣꯁꯤꯗꯤ ꯏꯕꯥꯏꯁꯦ ꯏꯆꯦ ꯌꯥꯝ ꯎꯅꯤꯡꯉꯦ ꯍꯥꯏꯌꯦ ꯑꯝꯇ ꯎꯍꯜꯂꯣ ꯍꯥꯏꯕ ꯏꯆꯦ ꯀꯅꯥꯒꯤ ꯏꯕꯥꯏꯅꯣ ꯏꯕꯨꯡꯉꯣ ꯄꯥꯕ ꯂꯥꯛꯑꯗꯤꯅꯦ ꯅꯕꯥꯏꯁꯦ ꯆꯩ ꯆꯥꯔꯅꯤ ꯆꯥꯔꯣꯏ ꯑꯩꯅ ꯐꯨꯍꯜꯂꯣꯏ ꯑꯗꯣ ꯑꯝꯇ ꯎꯍꯜꯂꯣꯕ ꯏꯆꯦ ꯂꯩꯁꯅꯥꯅ ꯊꯣꯡꯅꯥꯎꯗꯒꯤ ꯄꯥꯊꯧꯕꯨ ꯌꯦꯡꯂꯛꯏ
Pathau Lesna ubada yamna harauna nongche. Si uredi hanyare. Ibai, yarabo. Yare isen. Yare. Nang thokpa yararoi. Mapa aduna. Moina hojik kauni dubo. Isen ibai hainara. Moi mapa. Aina ngasai na haibado kaubirabro. Nang aina ne phuraktanabako. Lesna thongnawdagi pathauda chatlo haiduna khut khalai. Pathau momonokna chatkre. Pathau ngasigi numit asidi hainingai leitana haraurame. Lesna thongnaw marumdagi nungsina yenglakpa mityeng adugi wakhalda. Pathaudi manglan kaya sagatuna. Lesna mabanigi nungsiba mapok ama hingba loisinkre ahing amada. Nongan baga chatlubadadi Lesna gi thongal londuna yumpona thaduna leiramle. Maro, moyumdi mi kanamta leiba ude. Yumsupona lol hawe. Kai chana khrazano. Nangam to hangnugira. Aidi kanada hangduiba. Khangde maro. Ado, ngahak ngai kise. Kaithel daga punna chakhiborim labadi. Hoi hoi. Aina tale haraso. Nanga dum ngai dorasibo. Ngai be aba ngai rabaso Lesna gi mi kanamata laktre. Mamsu mamsilakle. Pathau mathwa yamna nungaitana mayumda halakle. Pathau gi isuk suk thaba matawadu ubada mapaga mamaga du yamna nungairamde. Pathau numit khudingi Lesna gi yumda chatlami adubu amuk hana uba phangkidre Lesna di. Nongmadi Pathau na yumlonaba mi amada hangbada. Khangdi ni ibungo. Aikhoina tabadadi machanupido yamna kanna nai haina tai. Moigi ikhol siso tangkhai ama yolani haina so haigumdana tawe. Ahal adugi machanupana Lesna adugi haktakta yum inkhol mutoi saru. Sikhibna hena phaida. Karisu kanaba nupisu nate. Wasi hek haiba loibaga Pathauna ahal adugi machanupa aduda khanghodana chongsilaga pak pak launa mathong maram khangdabida thajinki. Baba, kanbiyo. Hai, karino nehe. Wa hangba changla ira. Ichanupa phuba changla ira ne nangba. Hojiki wada, amuka hairone. Nang hato mura ha. Hai, achauba, yaima, lau nehe. Nanau nupa si masa khangdaba nupa amana ha tori nehe. Pathau manakta leiba uyung ama satle. Machanupa ani musu senthorakle. Pathau gi leiramliba phibam aduda chap chap leptuna lei. Machanupa ani aduna wangjawi he baba mingonda aikhoina nausina kari mu hairage mana sodana lambo oramni se sawya de koibunga nanau pa se khara waro natradi uyungsina kanthatana ba warakjagi yani chapikhro aine ichanupa ngakta humpo isidi maham ngakto in tawradana Pathauna nungtigi Lesna halaklabra haiduna yengba lepte. Mamanabi singda hanglabasu khangde tamang hairei. Tha hum sujilakle. Nongmadi Lesna gi imung manung adu halaklame. Pathauna Lesna halakle haiba khangbaga Lesna gi mayumda chensilame. Lesna nang halaba. Hai, nang kanano. Moi mapa, amukta tapthabiko. Ibunga, nang bo hana sulaklamba daine. Hoi ma. Ibai, cici nare. Ibungo, Lesna do. Kan bangam laroi daba, anaba amana nare ni he. Ichana ikhugi marakta. Tha ahum phana leminaba phangloi dawri ni he. Ima na haise, asengbro ima. Asengbani ibungo. Icha sida hingjarabadi haiduna, yengba yaba yenglabani. Adubu, Ibai, akhoi cici kanbiyo. Ima, Lesna de. Somgi kaside hiplibani ibungo. Pathauna changduna yenglubada Lesna de mamita magpangduna mayang ikangkangna sorwana honduna leirame. Pathau mamitagi mapi oro tana Lesna gi khutpaiduna kappe. Lesna, aina nang bukan gani. Ai nang bukan ye. Pathau kaptuna thoke mopadusu mache bukan ni haiduna themlame. Pathauna mayum yobuga ungduna phamduna lei matau karamna Lesna kangani haiduna. Ibunga, icha bu kaidoragene. Nathwai inung nungaitana urisiba. Icha na dumaina leibase napa yamna waini he. Baba, ayang wari. Haima, icha di kapedana. Kapkunuse. Ipa leiri sidi. Ipa da hayo. Icha kaidorage. Icha gi damag napa leiri sidi. Moi mapa,
ꯀꯩꯗꯧꯔꯦ ꯍꯩꯃꯥ ꯅꯄꯥꯅ ꯆꯥꯛ ꯀꯞꯃꯤꯟꯅꯔꯤꯗꯨꯕꯨ ꯀꯩꯗꯧꯔꯒꯦ ꯏꯆꯥ ꯄꯥꯊꯧ ꯀꯞꯄꯤꯅꯦ ꯃꯃꯥ ꯏꯆꯥꯕꯨ ꯀꯔꯤꯒꯤ ꯀꯞꯂꯤꯕ ꯅꯣꯡꯃꯇ ꯀꯞꯇꯕ ꯏꯆꯥꯕꯣ ꯄꯥꯊꯧ ꯅꯪꯕꯨ ꯀꯩꯗꯧꯔꯒꯦ ꯏꯃꯥꯗ ꯍꯥꯏꯌꯣ ꯄꯥꯊꯧꯅ ꯋꯥꯔꯤ ꯄꯨꯝꯕ ꯃꯃꯥꯒ ꯃꯄꯥꯒꯗ ꯇꯝꯂꯤ ꯀꯔꯤ ꯏꯃꯧꯕꯨ ꯁꯦꯁꯦ ꯀꯞꯀꯅꯨꯁꯦ ꯏꯆꯥꯁꯤꯗꯤ ꯏꯃꯧꯒ ꯁꯤꯕ ꯌꯥꯄꯣꯠꯇꯦ ꯃꯣꯏ ꯃꯄꯥ ꯏꯃꯧ ꯍꯣꯏꯗ ꯆꯠꯁꯤ ꯈꯔ ꯊꯨꯅ ꯂꯣꯏꯁꯤꯟꯕꯤꯔꯛꯑꯣ ꯍꯣꯏ ꯍꯣꯏ ꯃꯣꯏ ꯃꯃꯥ ꯑꯐꯕ ꯄꯥꯟꯖꯤꯗ ꯌꯦꯡꯕꯅ ꯐꯒꯅꯤ ꯏꯄꯥꯅ ꯄꯨꯔꯒ ꯌꯦꯡꯂꯕꯗꯤꯅꯦ ꯊꯨꯅ ꯐꯗꯣꯏꯅꯤ ꯃꯃꯥ ꯂꯥꯛꯑꯣ ꯂꯥꯛꯑꯣ ꯑꯩ ꯂꯣꯏꯔꯦ ꯑꯦ ꯂꯣꯏꯔꯦꯕ ꯍꯣꯏ ꯍꯦ ꯂꯥꯛꯑꯣ ꯑꯗꯨꯒꯤ ꯃꯇꯝ ꯅꯠꯇꯦ ꯃꯃꯥꯒ ꯃꯄꯥꯒꯗꯨ ꯂꯩꯁꯅꯥꯒꯤ ꯃꯌꯨꯝꯗ ꯆꯠꯈ꯭ꯔꯦ ꯄꯥꯊꯧꯗꯤ ꯀꯞꯅ ꯀꯞꯅ ꯎꯪꯗꯨꯅ ꯂꯩꯍꯧꯏ ꯂꯩꯁꯅꯥꯕꯨ ꯃꯇꯧ ꯀꯔꯝꯅ ꯀꯟꯒꯅꯤ ꯍꯥꯏꯕ ꯋꯥꯈꯜ ꯑꯁꯤꯅ ꯃꯃꯥꯒ ꯃꯄꯥꯒꯅ ꯂꯩꯁꯅꯥꯒꯤ ꯃꯃꯥꯒ ꯃꯄꯥꯒꯗ ꯋꯥꯔꯤ ꯁꯥꯗꯨꯅ ꯁꯛ ꯃꯥꯏ ꯈꯪꯅꯗꯨꯅ ꯂꯩꯁꯅꯥꯕꯨ ꯀꯟꯅꯅꯕ ꯍꯣꯠꯅꯔꯝꯃꯤ ꯑꯗꯨꯒ ꯄꯥꯊꯧꯒꯤ ꯃꯃꯥꯒ ꯃꯄꯥꯒꯅ ꯂꯩꯁꯅꯥꯕꯨ ꯑꯃꯨꯛ ꯂꯩꯕꯥꯛ ꯑꯗꯨꯒꯤ ꯑꯍꯩꯕ ꯑꯐꯥꯎꯕ ꯄꯥꯟꯖꯤ ꯀꯌꯥꯒꯤ ꯃꯐꯝꯗ ꯄꯨꯗꯨꯅ ꯌꯦꯡꯍꯜꯂꯝꯃꯤ ꯊꯥ 2 ꯍꯦꯟꯅ ꯍꯧꯖꯤꯟꯈ꯭ꯔꯦ ꯄꯥꯊꯧ ꯃꯃꯥꯒ ꯃꯄꯥꯒꯁꯨ ꯎꯄꯥꯏ ꯂꯩꯈꯤꯗ꯭ꯔꯦ ꯂꯩꯁꯅꯥꯒꯤ ꯑꯔꯣꯏꯕ ꯃꯤꯀꯨꯞ ꯌꯧꯔꯛꯂꯕꯗ ꯈꯨꯜ ꯂꯩꯀꯥꯏꯒꯤ ꯃꯤꯑꯣꯏ ꯀꯌꯥ ꯂꯥꯛꯅꯗꯨꯅ ꯂꯩꯁꯅꯥꯕꯨ ꯊꯥꯡꯇꯣꯛꯅꯕ ꯉꯥꯏꯗꯨꯅ ꯂꯩꯈ꯭ꯔꯦ ꯄꯥꯊꯧ ꯂꯩꯁꯅꯥꯒꯤ ꯃꯅꯥꯛꯇ ꯁꯨꯝ ꯐꯝꯗꯨꯅ ꯀꯞꯂꯝꯕꯗꯒꯤ ꯏꯃꯥ ꯕꯥꯕꯥ ꯍꯥꯎ ꯄꯥꯊꯧ ꯏꯃꯥꯁꯤꯗ ꯂꯩꯌꯦ ꯄꯥꯊꯧ ꯅꯄꯥꯅ ꯏꯃꯧ ꯑꯁꯦ ꯀꯟꯕ ꯉꯝꯗ꯭ꯔꯦꯅꯦꯍꯦ ꯏꯃꯥ ꯕꯥꯕꯥ ꯅꯆꯥꯒꯤ ꯑꯔꯣꯏꯕ ꯑꯣꯏꯅ ꯊꯕꯛ ꯑꯃꯇꯪ ꯇꯧꯕꯤꯒꯦꯔꯥ ꯀꯔꯤꯅꯣ ꯄꯥꯊꯧ ꯑꯔꯣꯏꯕ ꯍꯥꯏꯕ ꯋꯥꯗꯨꯕꯨ ꯍꯥꯏꯌꯨ ꯏꯆꯥꯅ ꯍꯥꯏꯅꯤꯡꯂꯤꯕꯗꯣ ꯄꯥꯊꯧꯅ ꯂꯩꯁꯅꯥꯒꯤ ꯃꯃꯥꯒ ꯃꯄꯥꯒꯗ ꯑꯃꯨꯛ ꯏꯃꯥ ꯕꯥꯕꯥ ꯅꯈꯣꯏꯒꯤ ꯅꯐꯝꯗ ꯑꯩ ꯋꯥ ꯑꯃꯗ ꯍꯥꯏꯖꯒꯦ ꯌꯥꯕꯤꯌꯨꯀꯣ ꯍꯥꯏꯌꯨ ꯏꯕꯨꯡꯉꯣ ꯅꯪꯕꯨ ꯀꯔꯤ ꯍꯥꯏꯅꯤꯡꯂꯤꯕꯅꯣ ꯑꯩ ꯁꯅꯥꯒꯤ ꯁꯦꯂꯦꯛ ꯈꯔ ꯄꯥꯝꯃꯤ ꯁꯒꯣꯜ ꯑꯃꯒ ꯏꯃꯥ ꯕꯥꯕꯥ ꯑꯗꯨꯒ ꯂꯩꯁꯅꯥꯒꯤ ꯏꯃꯥ ꯕꯥꯕꯥ ꯂꯩꯁꯅꯥꯁꯦ ꯑꯩ ꯑꯔꯣꯏꯕ ꯑꯣꯏꯅ ꯀꯟꯕ ꯉꯝꯕ꯭ꯔꯥ ꯌꯦꯡꯖꯒꯦ ꯑꯗꯨꯅ ꯑꯌꯥꯕ ꯄꯤꯕꯤꯌꯨ ꯑꯩꯅ ꯄꯨꯕꯗ ꯃꯥꯕꯨ ꯑꯌꯥꯕ ꯄꯤꯕꯤꯌꯨ ꯑꯣ ꯐꯔꯦ ꯍꯧꯖꯤꯛꯃꯛ ꯏꯆꯥꯒꯤ ꯁꯅꯥꯒꯤ ꯁꯦꯂꯦꯛ ꯑꯗꯣ ꯄꯤꯒꯅꯤ ꯑꯁꯨꯝꯅ ꯄꯥꯊꯧꯒꯤ ꯃꯃꯥꯒ ꯃꯄꯥꯒꯗꯣ ꯁꯅꯥꯒꯤ ꯁꯦꯂꯦꯛ ꯊꯤꯕ ꯆꯠꯈ꯭ꯔꯦ ꯁꯣꯝꯗꯅ ꯂꯩꯁꯅꯥ ꯁꯤꯔꯦ ꯍꯥꯏꯗꯨꯅ ꯄꯥꯟꯖꯤꯅ ꯌꯦꯡꯗꯨꯅ ꯍꯥꯏꯔꯛꯂꯦ ꯑꯗꯨꯅ ꯃꯤ ꯃꯌꯥꯝ ꯑꯗꯨꯅ ꯂꯩꯁꯅꯥꯒꯤ ꯑꯁꯤꯕ ꯍꯛꯆꯥꯡ ꯑꯗꯨ ꯐꯨꯝꯅꯅꯕ ꯄꯨꯅꯕ ꯁꯦꯝ ꯁꯥꯔꯤ ꯉꯥꯏꯍꯥꯛ ꯂꯩꯔꯒ ꯄꯥꯊꯧꯒꯤ ꯃꯃꯥꯒ ꯃꯄꯥꯒꯗꯣ ꯁꯒꯣꯜ ꯑꯃꯒ ꯁꯅꯥꯒꯤ ꯁꯦꯂꯦꯛꯀ ꯄꯨꯗꯨꯅ ꯂꯥꯛꯂꯦ ꯑꯗꯨꯒ ꯄꯥꯊꯧꯗ ꯄꯤ ꯄꯥꯊꯧꯅ ꯂꯩꯁꯅꯥꯕꯨ ꯐꯤꯅ ꯌꯣꯝꯗꯨꯅ ꯁꯒꯣꯜꯗ ꯍꯥꯞꯀꯠꯇꯨꯅ ꯂꯩꯁꯅꯥꯒꯤ ꯑꯁꯤꯕ ꯍꯛꯆꯥꯡ ꯑꯗꯨꯕꯨ ꯄꯨꯗꯨꯅ ꯆꯠꯈ꯭ꯔꯦ ꯂꯩꯁꯅꯥ ꯑꯩꯅ ꯅꯪꯕꯨ ꯀꯟꯒꯅꯤꯌꯦ ꯀꯟꯕ ꯉꯝꯗ꯭ꯔꯒꯅ ꯑꯩꯁꯨ ꯅꯪꯒꯤ ꯅꯅꯥꯛꯇ ꯂꯥꯛꯀꯅꯤꯌꯦ ꯃꯤꯁꯤꯡ ꯑꯗꯨꯅ ꯀꯔꯤꯅꯣꯅꯦ ꯃꯣꯏꯅ ꯇꯧꯔꯤꯁꯤꯕꯣ ꯈꯨꯜ ꯂꯩꯀꯥꯏ ꯑꯁꯤ ꯎꯁꯤꯠꯇꯕꯒꯤ ꯋꯥꯔꯣ ꯑꯁꯤꯕ ꯃꯤ ꯑꯃꯕꯨ ꯅꯨꯄꯥ ꯑꯃꯅ ꯍꯦꯛꯇ ꯁꯒꯣꯜꯗ ꯍꯥꯞꯇꯨꯅ ꯄꯨꯍꯟꯈꯤꯕ ꯑꯁꯤꯕꯨ ꯌꯥꯕ꯭ꯔꯣ ꯁꯤꯗꯤ ꯈꯨꯜꯒꯤ ꯃꯤꯐꯝ ꯑꯃ ꯐꯝꯗꯕ ꯌꯥꯔꯣꯏ ꯑꯗꯨꯒ ꯈꯨꯜ ꯂꯩꯀꯥꯏꯒꯤ ꯃꯤꯁꯤꯡꯕꯨ ꯎꯁꯤꯠꯇꯕꯒꯤ ꯏꯃꯨꯡ ꯑꯁꯦ ꯇꯥꯟꯊꯣꯛꯈꯤꯁꯤ ꯍꯣꯏ ꯍꯣꯏ ꯃꯤ ꯎꯁꯤꯠꯇꯕꯅꯤ ꯄꯥꯊꯧꯅ ꯑꯁꯤꯕ ꯃꯤꯅ ꯍꯣꯟꯕ ꯍꯤ ꯑꯗꯨꯒꯤ ꯃꯅꯥꯛ ꯇꯝꯅ ꯁꯒꯣꯜ ꯊꯧꯔꯛꯄꯅ ꯌꯧꯁꯤꯜꯂꯛꯂꯦ ꯄꯥꯊꯧꯅ ꯂꯩꯁꯅꯥꯒꯤ ꯊꯋꯥꯏ ꯌꯥꯎꯗ꯭ꯔꯕ ꯍꯛꯆꯥꯡ ꯑꯗꯨ ꯄꯝꯗꯨꯅ ꯇꯨꯔꯦꯜ ꯑꯗꯨꯒꯤ ꯇꯣꯔꯕꯥꯟꯗ ꯂꯦꯞꯇꯨꯅ ꯅꯨꯃꯤꯠ ꯇꯥꯕ ꯉꯥꯏꯗꯨꯅ ꯂꯩꯈꯤꯔꯝꯃꯤ ꯑꯍꯜ ꯑꯅꯤꯗꯨꯅ ꯂꯤꯔꯝꯕ ꯋꯥꯔꯤ ꯑꯗꯨꯅ ꯑꯆꯨꯝꯕ ꯑꯃ ꯑꯣꯏꯔꯕꯗꯤ ꯑꯩꯅ ꯑꯩꯒꯤ ꯂꯩꯁꯅꯥꯕꯨ ꯀꯟꯒꯅꯤ ꯑꯩꯒꯤ ꯊꯋꯥꯏ ꯑꯁꯤ ꯊꯥꯔꯕꯁꯨ ꯂꯩꯁꯅꯥ ꯑꯩꯅ ꯅꯪꯕꯨꯗꯤ ꯀꯟꯒꯅꯤ ꯍꯦ ꯅꯨꯃꯤꯠ ꯅꯪꯁꯨ ꯈꯔ ꯊꯨꯅ ꯆꯪꯈ꯭ꯔꯣ ꯀꯩꯗꯧꯕꯒꯦ ꯃꯤꯀꯨꯞ ꯈꯔꯒꯤ ꯃꯇꯨꯡꯗ ꯅꯨꯃꯤꯠ ꯃꯌꯨꯝ ꯆꯪꯈ꯭ꯔꯦ ꯑꯗꯨꯒ ꯆꯦꯜꯂꯝꯕ ꯇꯨꯔꯦꯜꯒꯤ ꯏꯆꯦꯜ ꯑꯗꯨ ꯂꯦꯞꯈ꯭ꯔꯦ ꯑꯔꯨꯕ ꯏꯁꯤꯡ ꯃꯨꯁꯨꯛ ꯃꯨꯁꯤꯟꯈ꯭ꯔꯦ ꯑꯣ ꯑꯍꯜ ꯑꯅꯤꯒꯤ ꯋꯥꯔꯤ ꯑꯗꯣ ꯆꯨꯝꯗꯤ ꯆꯨꯝꯗꯦꯗꯅ ꯑꯗꯨꯗꯤ ꯑꯁꯤꯕꯅ ꯍꯣꯟꯕ ꯍꯤ ꯑꯗꯨꯁꯨ ꯊꯧꯔꯛꯐꯝ ꯊꯣꯛꯏꯅ ꯑꯣ ꯑꯥꯗ ꯃꯝꯅ ꯊꯧꯔꯛꯂꯤꯕ ꯑꯃꯨꯕꯁꯦ ꯍꯤ ꯁꯣꯏꯗꯅ ꯑꯣꯏꯒꯅꯤ ꯃꯥꯅꯤ ꯑꯩꯒꯤ ꯏꯅꯥꯛꯇꯝꯅ ꯍꯣꯟꯖꯤꯜꯂꯛꯂꯦ ꯑꯗꯨꯗꯤ ꯑꯩ ꯍꯧꯖꯤꯛ ꯀꯩꯗꯧꯁꯤꯒꯦ ꯑꯍꯜ ꯑꯅꯤꯗꯨꯅ ꯂꯤꯔꯝꯕ ꯋꯥꯔꯤꯗ ꯍꯤ ꯍꯣꯟꯕ ꯇꯥꯏꯕꯪ ꯃꯤꯑꯣꯏꯕꯁꯤꯡ ꯑꯗꯣ ꯁꯅꯥꯒꯤ ꯁꯦꯟ ꯄꯤꯕꯗ ꯌꯥꯝꯅ ꯍꯔꯥꯎꯏ ꯍꯥꯏꯈꯤꯕ ꯅꯠꯇ꯭ꯔꯥ ꯃꯥꯅꯤ ꯀꯔꯤꯒꯨꯝꯕ ꯍꯤ ꯑꯁꯤꯗ ꯑꯁꯤꯕ ꯃꯤꯁꯤꯡ ꯑꯗꯣ ꯍꯥꯟꯅ ꯀꯧꯗꯨꯅ ꯃꯣꯏꯒꯤ ꯃꯃꯜ ꯄꯤꯗꯅ ꯇꯣꯡꯂꯨꯔꯕꯗꯤ ꯑꯩꯅ ꯑꯩꯒꯤ ꯂꯩꯁꯅꯥꯕꯨ ꯀꯟꯕ ꯉꯝꯂꯔꯣꯏ ꯄꯥꯊꯧꯅ ꯍꯤ ꯑꯗꯨꯗ ꯀꯥꯗ꯭ꯔꯤꯉꯩꯗ ꯍꯤ ꯑꯗꯨꯒꯤ ꯋꯥꯔꯤ ꯑꯗꯨ ꯇꯨꯔꯦꯜ ꯑꯗꯨꯗ ꯂꯤꯔꯝꯃꯤ ꯑꯗꯨꯒ ꯁꯅꯥꯒꯤ ꯁꯦꯂꯦꯛ ꯑꯗꯨ ꯂꯪꯊꯔꯝꯃꯤ ꯍꯦꯛ ꯂꯪꯊꯕꯒ ꯇꯨꯔꯦꯜ ꯑꯗꯨꯗꯒꯤ ꯐꯤꯕꯝ ꯀꯥꯏꯔꯕ ꯑꯁꯤꯕꯁꯤꯡ ꯑꯗꯨ ꯐꯥꯎꯒꯠꯂꯛꯂꯝꯃꯤ ꯂꯩꯁꯅꯥ ꯂꯥꯛꯑꯣ ꯍꯤ ꯑꯁꯤ ꯇꯣꯡꯗꯨꯅ ꯇꯨꯔꯦꯜ ꯑꯁꯤ ꯂꯥꯜꯂꯁꯤ ꯇꯥꯕ꯭ꯔꯥ ꯍꯤ ꯅꯪꯁꯦ ꯑꯁꯦꯡꯕꯃꯛꯀꯤ ꯂꯥꯏꯅ ꯁꯥꯕ ꯑꯣꯏꯔꯕꯗꯤ ꯇꯨꯔꯦꯜ ꯑꯁꯤ ꯂꯥꯟꯊꯣꯛꯎꯀꯣ ꯍꯤ ꯑꯗꯨꯗ ꯄꯥꯊꯧꯅ ꯂꯩꯁꯅꯥꯕꯨ ꯄꯝꯗꯨꯅ ꯇꯣꯡꯂꯝꯃꯤ ꯑꯗꯨꯒ ꯍꯤ ꯑꯗꯨ ꯑꯁꯤꯕ ꯃꯤꯁꯤꯡ ꯑꯗꯨꯅ ꯍꯣꯟꯗꯨꯅ ꯇꯨꯔꯦꯜ ꯑꯗꯨ ꯂꯥꯟꯊꯣꯛꯂꯝꯃꯤ ꯁꯣꯝꯗꯅ ꯃꯆꯥ ꯉꯥꯏꯗꯨꯅ ꯃꯃꯥ ꯃꯄꯥꯁꯤꯡ ꯑꯗꯨ ꯃꯤꯀꯨꯞ ꯈꯨꯗꯤꯡ ꯀꯞꯂꯝꯃꯤ ꯑꯗꯨꯒ ꯂꯩꯁꯅꯥꯒꯤ ꯏꯃꯨꯡꯗꯤ ꯂꯩꯀꯥꯏꯒꯤ ꯃꯤꯈꯩꯅ ꯇꯥꯟꯊꯣꯛꯄꯗꯒꯤ
ꯄꯥꯊꯧꯒꯤ ꯌꯨꯝꯗ ꯄꯨꯟꯅ ꯂꯩꯃꯤꯟꯅꯔꯝꯃꯤ꯫ ꯊꯥ ꯑꯃꯃꯨꯛ ꯐꯥꯔꯦ ꯅꯣꯡꯃ ꯃꯃꯥ ꯃꯄꯥꯁꯤꯡ ꯑꯗꯨꯅ ꯈꯨꯜ ꯂꯩꯀꯥꯏꯒꯤ ꯃꯤꯁꯤꯡꯒ ꯀꯩꯗꯧꯁꯤꯒꯦ ꯈꯟꯅꯔꯤꯉꯩ ꯑꯇꯤꯌꯥ ꯃꯊꯛꯇꯒꯤ ꯁꯒꯣꯜ ꯑꯄꯥꯏꯕꯤ ꯑꯃꯗ ꯄꯥꯊꯧꯒ ꯂꯩꯁꯅꯥꯒ ꯇꯣꯡꯗꯨꯅ ꯄꯥꯏꯊꯔꯛꯂꯝꯃꯤ꯫ ꯏꯃꯥ, ꯕꯥꯕꯥ, ꯏꯆꯦꯒ ꯏꯕꯥꯏꯒ ꯍꯜꯂꯛꯑꯦ꯫ ꯀꯔꯤ ꯍꯥꯏꯕ? ꯏꯕꯨꯡꯉꯣ, ꯀꯗꯥꯏ? ꯏꯃꯥ, ꯕꯥꯕꯥ, ꯅꯆꯥ ꯍꯜꯂꯛꯑꯦ꯫ ꯂꯩꯁꯅꯥꯕꯨ ꯀꯟꯕ ꯉꯝꯂꯦ꯫ ꯃꯌꯥꯝ ꯑꯗꯨꯅ ꯀꯩꯅꯣ? ꯃꯪꯂꯣ ꯇꯥꯏꯕꯪꯂꯣ? ꯃꯥꯡꯗ ꯎꯔꯤꯕ ꯑꯁꯤꯕꯨ ꯑꯣꯏꯊꯣꯛꯄ ꯌꯥꯕ꯭ꯔꯅꯦ? ꯑꯁꯤꯕ ꯃꯤꯕꯨ ꯍꯤꯡꯗꯨꯅ ꯍꯜꯂꯛꯄ, ꯑꯗꯨꯁꯨ ꯂꯥꯏꯒꯤ ꯁꯒꯣꯜꯗ꯫ ꯃꯃꯥ ꯃꯄꯥꯁꯤꯡ ꯑꯗꯨꯅ ꯃꯆꯥꯕꯨ ꯃꯩ ꯑꯣꯛꯇꯨꯅ ꯅꯨꯡꯁꯤꯅ ꯀꯣꯟꯗꯨꯅ ꯑꯃꯨꯛ ꯀꯞꯃꯤꯟꯅꯔꯝꯃꯤ, ꯑꯃꯨꯛ ꯅꯣꯛꯃꯤꯟꯅꯔꯝꯃꯤ꯫ ꯑꯁꯨꯝꯅ ꯂꯥꯏꯒꯤ ꯁꯒꯣꯜ ꯑꯗꯨ ꯑꯃꯨꯛ ꯂꯥꯏꯒꯤ ꯂꯩꯄꯥꯛꯇ ꯍꯟꯈ꯭ꯔꯦ꯫ ꯅꯨꯃꯤꯠ ꯈꯔꯅꯤ ꯍꯧꯈ꯭ꯔꯦ꯫ ꯍꯧꯖꯤꯛꯇꯤ ꯄꯥꯊꯧꯒꯤ ꯌꯨꯝ ꯑꯗꯨꯗ ꯂꯩꯁꯅꯥꯒꯤ ꯃꯃꯥ ꯃꯄꯥ ꯃꯧꯄꯥ ꯄꯨꯟꯅ ꯂꯩꯃꯤꯟꯅꯔꯝꯃꯤ꯫ ꯍꯧꯖꯤꯛꯇꯤ ꯄꯥꯊꯧꯒ ꯂꯩꯁꯅꯥꯒ ꯌꯥꯝꯅ ꯅꯨꯡꯁꯤꯅꯅ ꯌꯥꯝꯅ ꯅꯨꯡꯉꯥꯏꯅ ꯄꯥꯟꯈꯤꯔꯝꯃꯤ꯫